ꯑꯩꯈꯣꯏꯒꯤ ꯑꯥꯔꯠꯇ ꯑꯉꯛꯄ ꯃꯐꯝ ꯀꯌꯥ ꯑꯃ ꯂꯩ꯫ ꯃꯁꯤꯒꯤ ꯃꯅꯨꯡꯗ ꯕꯨꯠ ꯇꯝꯅꯕ ꯍꯥꯏ ꯁ꯭ꯀꯨꯜꯁꯤꯡꯁꯨ ꯌꯥꯎꯔꯤ꯫ ꯚꯤꯗꯤꯑꯣ ꯑꯁꯤꯗ ꯕꯨꯠ ꯇꯝꯅꯕ ꯍꯥꯏ ꯁ꯭ꯀꯨꯜ 8 ꯈꯪꯃꯤꯟꯅꯁꯤ꯫ ꯅꯝꯕꯔ 1. ꯂꯥꯁ ꯚꯦꯒꯥꯁ ꯍꯥꯏ ꯁ꯭ꯀꯨꯜ꯫ ꯁ꯭ꯀꯨꯜ ꯑꯁꯤꯒꯤ ꯑꯅꯧꯕ ꯃꯃꯤꯡ ꯂꯥꯁ ꯚꯦꯒꯥꯁ ꯑꯦꯀꯥꯗꯦꯃꯤ ꯑꯣꯐ ꯗ ꯑꯥꯔꯠꯁ ꯍꯥꯏꯅ ꯑꯅꯧꯕ ꯃꯃꯤꯡ ꯊꯣꯟꯗ꯭ꯔꯤꯉꯩ ꯃꯃꯥꯡꯗ ꯂꯥꯁ ꯚꯦꯒꯥꯁ ꯍꯥꯏ ꯁ꯭ꯀꯨꯜ ꯍꯥꯏꯅ ꯈꯪꯅꯔꯝꯃꯤ꯫ ꯁ꯭ꯀꯨꯜ ꯑꯁꯤꯗ ꯄꯦꯔꯥꯅꯣꯔꯃꯦꯜ ꯑꯣꯏꯕ ꯑꯦꯛꯇꯤꯚꯤꯇꯤ ꯀꯌꯥ ꯑꯃ ꯊꯣꯛꯈ꯭ꯔꯦ꯫ ꯃꯁꯤꯃꯛꯅ ꯁ꯭ꯀꯨꯜ ꯑꯁꯤ USAꯗ ꯈ꯭ꯋꯥꯏꯗꯒꯤ ꯍꯣꯟꯇꯦꯗ ꯑꯣꯏꯕ ꯏꯟꯁꯇꯤꯇ꯭ꯌꯨꯁꯟꯁꯤꯡꯒꯤ ꯃꯅꯨꯡꯗ ꯑꯃ ꯑꯣꯏꯔꯤꯕꯅꯤ꯫ ꯏꯍꯥꯟ ꯍꯥꯟꯅ ꯕꯨꯠ ꯑꯣꯏꯅ ꯎꯈꯤꯕ ꯑꯁꯤ ꯃꯇꯝ ꯑꯃꯗ ꯁ꯭ꯀꯨꯜ ꯑꯁꯤꯗ ꯑꯣꯖꯥ ꯑꯣꯏꯔꯝꯕ ꯃꯤꯁꯇꯔ ꯄꯦꯇ꯭ꯔꯤ ꯀꯧꯕ ꯃꯤꯑꯣꯏ ꯑꯃꯒꯤ ꯊꯋꯥꯏꯅ ꯑꯣꯟꯕꯅꯤ꯫ ꯑꯣꯖꯥ ꯑꯁꯤ ꯃꯩꯅ ꯆꯥꯛꯄꯗꯒꯤ ꯁꯤꯈꯤꯕꯅꯤ꯫ ꯁ꯭ꯇꯨꯗꯦꯟꯠꯁꯤꯡꯅ ꯑꯌꯥꯝꯕ ꯃꯇꯝꯗ ꯊꯤꯌꯦꯇꯔꯗ ꯑꯣꯖꯥ ꯑꯁꯤꯅ ꯋꯥꯏꯠ ꯇꯛꯁ ꯑꯃ ꯁꯦꯠꯇꯨꯅ ꯊꯣꯔꯛꯄ ꯎꯏ ꯍꯥꯏꯅ ꯔꯤꯄꯣꯔꯠ ꯇꯧꯔꯝꯃꯤ꯫ ꯁ꯭ꯀꯨꯜ ꯆꯠꯄꯁꯤꯡꯅꯁꯨ ꯁ꯭ꯀꯨꯜ ꯑꯁꯤꯗ ꯆꯪꯂꯛꯄꯗ ꯑꯉꯛꯄ ꯑꯏꯪꯕ ꯑꯃꯗꯤ ꯃꯍꯧꯁꯥꯒ ꯃꯥꯟꯅꯗꯕ ꯃꯑꯣꯡ ꯑꯃ ꯐꯥꯎꯔꯝꯃꯤ꯫ ꯆꯍꯤ 2ꯒꯤ ꯃꯇꯨꯡꯗ ꯑꯃꯨꯛꯁꯨ ꯁ꯭ꯀꯨꯜ ꯑꯁꯤꯗ ꯑꯣꯖꯥ ꯑꯣꯏꯕ ꯖꯣꯟ ꯃꯣꯔꯤꯁ ꯀꯧꯕ ꯃꯤꯑꯣꯏ ꯑꯃꯅ ꯄ꯭ꯂꯦ ꯑꯃ ꯆꯠꯊꯔꯤꯉꯩꯗ ꯃꯐꯤ ꯌꯥꯎꯗꯕ ꯑꯉꯥꯡ ꯑꯃ ꯎꯈꯤꯕꯒꯤ ꯔꯤꯄꯣꯔꯠ ꯇꯧꯔꯝꯃꯤ꯫ ꯑꯉꯥꯡ ꯑꯗꯨꯅ ꯑꯍꯥꯡꯕ ꯑꯇꯤꯌꯥꯗ ꯃꯥꯡꯈꯤꯗ꯭ꯔꯤꯉꯩꯗ ꯁꯦꯠꯅꯕ ꯐꯤ ꯄꯤꯌꯨ ꯍꯥꯏꯔꯝꯃꯤ꯫ ꯄ꯭ꯂꯦ ꯑꯗꯨ ꯂꯣꯏꯔꯕ ꯃꯇꯨꯡꯗ ꯃꯣꯔꯤꯁꯀꯤ ꯃꯆꯥꯅꯨꯄꯤꯅ ꯃꯍꯥꯛꯅ ꯃꯐꯤ ꯌꯥꯎꯗꯕ ꯑꯉꯥꯡ ꯑꯃꯒ ꯁꯥꯟꯅꯃꯤꯟꯅꯔꯝꯃꯤ ꯍꯥꯏꯅ ꯍꯥꯏꯔꯝꯃꯤ꯫ ꯅꯝꯕꯔ 2. JP High School for Boys. ꯁꯥꯎꯊ ꯑꯐ꯭ꯔꯤꯀꯥꯒꯤ ꯖꯣꯍꯥꯟꯅꯦꯁꯕꯔꯒꯇ ꯅꯨꯄꯥꯃꯆꯥꯁꯤꯡꯒꯤ ꯑꯣꯏꯕ ꯁ꯭ꯀꯨꯜ ꯑꯃ ꯂꯩ꯫ ꯁ꯭ꯀꯨꯜ ꯑꯁꯤꯗ ꯅꯥꯀꯟꯗ ꯃꯀꯣꯛ ꯄꯥꯟꯕ ꯕꯨꯠ ꯑꯃꯅ ꯀꯣꯔꯤꯗꯣꯔꯁꯤꯡꯗ ꯀꯣꯏꯆꯠ ꯆꯠꯇꯨꯅ ꯂꯩ꯫ ꯕꯨꯠ ꯑꯁꯤ ꯀꯔꯝꯅ ꯑꯣꯏꯈꯤꯕꯅꯣ ꯍꯥꯏꯕꯒꯤ ꯃꯇꯥꯡꯗ ꯇꯣꯉꯥꯟ ꯇꯣꯉꯥꯟꯕ ꯋꯥꯔꯤ ꯀꯌꯥ ꯑꯃ ꯂꯩ꯫ ꯕꯨꯠ ꯑꯁꯤ ꯅꯨꯄꯤ ꯑꯃꯈꯛꯀꯤ ꯊꯋꯥꯏꯅ ꯑꯣꯏꯕꯅꯤ ꯑꯃꯗꯤ ꯃꯍꯥꯛꯀꯤ ꯍꯁꯕꯦꯟ ꯑꯁꯤ ꯐꯥꯔꯁꯠ ꯋꯥꯔꯜꯗ ꯋꯥꯔꯗ ꯁꯤꯈ꯭ꯔꯕ ꯃꯇꯨꯡꯗ ꯃꯍꯥꯛꯀꯤ ꯄꯨꯟꯁꯤꯁꯨ ꯃꯊꯟꯇ ꯂꯣꯏꯁꯤꯟꯖꯈꯤꯕꯅꯤ ꯍꯥꯏꯅ ꯊꯥꯖꯅꯩ꯫ ꯑꯇꯣꯞꯄ ꯋꯥꯔꯤ ꯑꯃꯗꯅ ꯕꯨꯠ ꯑꯁꯤ JP High Schoolꯗ ꯇꯝꯂꯝꯕ ꯅꯨꯄꯥꯃꯆꯥ ꯑꯃꯒꯤ ꯃꯃꯥꯒꯤ ꯊꯋꯥꯏꯅ ꯑꯣꯟꯕꯅꯤ ꯍꯥꯏꯅ ꯊꯥꯖꯅꯩ꯫ ꯅꯨꯄꯥꯃꯆꯥ ꯑꯁꯤ ꯁ꯭ꯀꯨꯜ ꯑꯁꯤꯒꯤ ꯁ꯭ꯄꯣꯔꯠꯁ ꯐꯤꯜꯗ ꯑꯃꯗ ꯖꯦꯚꯂꯤꯟ ꯁꯥꯟꯅꯔꯤꯉꯩꯗ ꯁꯤꯈꯤ꯫ ꯃꯁꯤꯗꯒꯤ ꯃꯍꯥꯛꯀꯤ ꯃꯃꯥꯁꯨ ꯁꯨꯁꯥꯏꯗ ꯇꯧꯗꯨꯅ ꯁꯤꯈꯤ꯫ ꯅꯨꯄꯥꯃꯆꯥ ꯀꯌꯥ ꯑꯃꯅ ꯕꯨꯠ ꯑꯁꯤꯅ ꯀꯣꯔꯤꯗꯣꯔꯁꯤꯡꯗ ꯀꯣꯏꯆꯠ ꯆꯠꯇꯨꯅ ꯂꯩꯕꯒꯤ ꯁꯛꯇꯝ ꯑꯁꯤ ꯎꯔꯦ ꯍꯥꯏꯅ ꯔꯤꯄꯣꯔꯠ ꯇꯧꯔꯝꯃꯤ꯫ ꯅꯝꯕꯔ 3. ꯍ꯭ꯋꯥꯆꯣꯡ ꯏꯟꯁꯇꯤꯇ꯭ꯌꯨꯁꯟ. ꯁꯤꯡꯒꯥꯄꯨꯔꯗ ꯂꯩꯕ ꯍ꯭ꯋꯥꯆꯣꯡ ꯏꯟꯁꯇꯤꯇ꯭ꯌꯨꯁꯟ ꯑꯁꯤꯁꯨ ꯍꯣꯟꯇꯦꯗ ꯑꯣꯏꯕ ꯏꯟꯁꯇꯤꯇ꯭ꯌꯨꯁꯟꯁꯤꯡꯒꯤ ꯃꯅꯨꯡꯗ ꯑꯃꯅꯤ꯫ ꯏꯟꯁꯇꯤꯇ꯭ꯌꯨꯁꯟ ꯑꯁꯤꯒꯤ ꯃꯅꯨꯡꯗ ꯄꯦꯔꯥꯅꯣꯔꯃꯦꯜ ꯑꯣꯏꯕ ꯑꯦꯛꯇꯤꯚꯤꯇꯤ ꯀꯌꯥ ꯑꯃ ꯊꯣꯛꯂꯤ꯫ ꯃꯁꯤꯅ ꯅꯨꯃꯤꯠ ꯈꯨꯗꯤꯡꯒꯤ ꯁ꯭ꯇꯨꯗꯦꯟꯠꯁꯤꯡꯗ ꯑꯀꯤ ꯑꯈꯪ ꯄꯣꯛꯍꯜꯂꯤ꯫ ꯁ꯭ꯀꯨꯜ ꯑꯁꯤꯒꯤ ꯁꯦꯞ ꯑꯁꯤ ꯇꯣꯝ ꯁ꯭ꯇꯣꯟ ꯃꯥꯜꯂꯤ꯫ ꯃꯔꯝ ꯑꯁꯤꯗꯒꯤ ꯄꯦꯔꯥꯅꯣꯔꯃꯦꯜ ꯑꯣꯏꯕ ꯑꯦꯛꯇꯤꯚꯤꯇꯤꯁꯤꯡꯅ ꯑꯦꯇ꯭ꯔꯦꯛ ꯇꯧꯔꯤꯕꯅꯤ ꯍꯥꯏꯅ ꯊꯥꯖꯅꯩ꯫ ꯁ꯭ꯀꯨꯜ ꯑꯁꯤꯒꯤ ꯃꯅꯨꯡꯗ ꯁ꯭ꯇꯦꯆꯨ ꯀꯌꯥ ꯑꯃ ꯂꯩ꯫ ꯃꯈꯣꯏꯁꯤꯡꯒꯤ ꯃꯅꯨꯡꯗ ꯅꯨꯃꯤꯗꯥꯡꯒꯤ ꯃꯇꯝꯗꯇ ꯉꯥꯟꯊꯣꯛꯄ ꯃꯃꯤꯠ ꯄꯥꯟꯕ ꯂꯤ ꯀꯣꯡꯁꯤꯌꯥꯟꯒꯤ ꯃꯨꯔꯇꯤꯁꯨ ꯌꯥꯎꯔꯤ꯫ ꯁ꯭ꯇꯨꯗꯦꯟꯠꯁꯤꯡꯅ ꯇꯟꯀꯥꯀꯤꯒꯤ ꯁ꯭ꯇꯦꯆꯨꯒꯤ ꯃꯅꯤꯡꯗ ꯂꯦꯞꯂꯨꯕ ꯃꯇꯝꯗ ꯁ꯭ꯇꯦꯆꯨ ꯑꯁꯤꯅ ꯄꯨꯡ ꯀꯌꯥ ꯇꯥꯔꯕꯒꯦ ꯍꯥꯏꯅ ꯃꯈꯣꯏꯗ ꯑꯣꯟꯁꯤꯜꯂꯛꯇꯨꯅ ꯍꯪꯂꯛꯏ ꯍꯥꯏꯅ ꯃꯈꯣꯏꯅ ꯐꯣꯡꯗꯣꯛꯏ꯫ ꯁ꯭ꯀꯨꯜ ꯑꯁꯤꯒꯤ ꯃꯅꯨꯡꯗ ꯍꯧꯔꯤꯕ ꯑꯋꯥꯡꯕ ꯎꯄꯥꯝꯕꯤꯁꯤꯡꯅ ꯂꯣꯠꯇꯨꯅ ꯂꯩꯔꯝꯕ ꯁꯦꯀꯦꯟꯗ ꯋꯥꯔꯜꯗ ꯋꯥꯔꯗ ꯁꯤꯈ꯭ꯔꯕ ꯊꯋꯥꯏꯁꯤꯡꯒꯤ ꯕꯨꯠꯁꯤꯡꯅ ꯐ꯭ꯂꯥꯁ ꯂꯥꯏꯠ ꯀꯥꯞꯁꯤꯜꯂꯛꯇꯨꯅ ꯁ꯭ꯀꯨꯜ ꯑꯁꯤꯗ ꯂꯩꯔꯤꯕ ꯃꯤꯄꯨꯝ ꯈꯨꯗꯤꯡꯃꯛꯄꯨ ꯑꯀꯤꯕ ꯐꯥꯎꯍꯜꯂꯤ꯫ ꯅꯝꯕꯔ 4. ꯅꯥꯏꯠꯃ꯭ꯌꯨꯠ ꯍꯥꯏ ꯁ꯭ꯀꯨꯜ. ꯑꯂꯥꯁꯀꯥꯗ ꯂꯩꯕ ꯅꯥꯏꯠꯃ꯭ꯌꯨꯠ ꯍꯥꯏ ꯁ꯭ꯀꯨꯜ ꯑꯁꯤ ꯍꯣꯟꯇꯦꯗ ꯁ꯭ꯀꯨꯜ ꯑꯃꯅꯤ꯫ ꯁ꯭ꯀꯨꯜ ꯑꯁꯤꯗ ꯕꯨꯠ ꯅꯨꯄꯤ ꯑꯃ ꯂꯩ ꯍꯥꯏꯅ ꯊꯥꯖꯅꯩ꯫ ꯇꯣꯏꯂꯦꯠ ꯁꯦꯡꯗꯣꯛꯂꯤꯉꯩ ꯃꯇꯝꯗ ꯕꯨꯠ ꯅꯨꯄꯤ ꯑꯁꯤꯅ ꯕꯥꯊꯔꯨꯝ ꯂꯥꯏꯠꯁꯤꯡ ꯇꯣꯏꯅ ꯁꯥꯟꯅꯩ꯫ ꯕꯨꯠ ꯅꯨꯄꯤ ꯑꯁꯤꯅ ꯍꯤꯡꯂꯤꯉꯩ ꯃꯇꯝꯗ ꯁ꯭ꯀꯨꯜ ꯑꯁꯤꯒꯤ ꯁ꯭ꯇꯨꯗꯦꯟꯠ ꯑꯃ ꯑꯣꯏꯔꯝꯃꯤ ꯑꯃꯗꯤ ꯃꯍꯥꯛ ꯑꯁꯤ ꯑꯌꯥꯝꯕ ꯃꯇꯝꯗ ꯃꯇꯣꯝꯇ ꯂꯩꯒꯜꯂꯤ꯫ ꯃꯍꯥꯛꯅ ꯌꯥꯝꯅ ꯇꯣꯏꯅ ꯂꯩꯒꯟꯕ ꯃꯐꯝ ꯑꯁꯤ ꯔꯨꯝ ꯅꯝꯕꯔ 106 ꯑꯁꯤꯅꯤ꯫ ꯔꯨꯝ ꯑꯁꯤꯒꯤ ꯂꯩꯃꯥꯏꯗ ꯕ꯭ꯌꯨꯔꯤꯌꯦꯜ ꯁꯥꯏꯠ ꯑꯃ ꯁ꯭ꯇꯨꯗꯦꯟꯠꯁꯤꯡꯅ ꯊꯦꯡꯅꯔꯝꯃꯤ꯫ ꯁ꯭ꯀꯨꯜ ꯑꯁꯤꯗ ꯂꯣꯟꯂꯤ ꯒꯔꯜ ꯑꯁꯤꯒꯤ ꯊꯋꯥꯏꯅ ꯑꯣꯟꯕ ꯕꯨꯠ ꯑꯁꯤꯅ ꯃꯔꯛ ꯃꯔꯛꯇ ꯕꯥꯁꯀꯦꯠꯕꯣꯜ ꯁꯥꯟꯅꯕꯒꯤ ꯈꯣꯟꯖꯦꯜ ꯇꯣꯏꯅ ꯇꯥꯏ꯫ ꯅꯝꯕꯔ 5. ꯑꯣꯜ ꯄꯣꯔꯠꯂꯦꯟꯗ ꯍꯥꯏ ꯁ꯭ꯀꯨꯜ. ꯌꯨꯅꯥꯏꯇꯦꯗ ꯁ꯭ꯇꯦꯠꯁꯀꯤ ꯄꯣꯔꯠꯂꯦꯟꯗ ꯁꯤꯇꯤꯗ ꯂꯩꯕ ꯁ꯭ꯀꯨꯜ ꯑꯁꯤꯒꯤ ꯋꯥꯔꯤ ꯑꯃ ꯂꯩ꯫ ꯅꯣꯡꯃ ꯁ꯭ꯀꯨꯜ ꯑꯁꯤꯒꯤ ꯖꯦꯅꯤꯇꯔꯅ ꯕ꯭ꯂꯤꯆꯤꯌꯔꯁꯤꯡꯒꯤ ꯃꯄꯩ ꯑꯃ ꯌꯥꯝꯅ ꯆꯦꯛꯁꯤꯟꯗꯅ ꯁ꯭ꯀꯨꯜ ꯑꯁꯤꯗ ꯄꯩꯁꯤꯜꯂꯝꯃꯤ꯫ ꯅꯣꯡꯃꯗꯤ ꯄꯣꯠꯁꯤꯡ ꯑꯗꯨ ꯀꯤꯟꯊꯔꯛꯇꯨꯅ 14 ꯏꯌꯔꯁ ꯁꯨꯔꯕꯤ ꯁ꯭ꯇꯨꯗꯦꯟꯠ ꯑꯃ ꯅꯟꯗꯨꯅ ꯁꯤꯔꯝꯃꯤ꯫ ꯄꯥꯎ ꯑꯗꯨ ꯇꯥꯕꯗ ꯖꯦꯅꯤꯇꯔ ꯑꯗꯨ ꯁꯤꯇꯤ ꯑꯗꯨ ꯊꯥꯗꯣꯛꯇꯨꯅ ꯆꯦꯟꯈꯤꯔꯝꯃꯤ꯫ ꯁꯤꯔꯤꯕ ꯁ꯭ꯇꯨꯗꯦꯟꯠ ꯑꯗꯨꯒꯤ ꯃꯄꯥꯅ ꯖꯦꯅꯤꯇꯔ ꯑꯗꯨ ꯀꯣꯏꯊꯤ ꯊꯤꯗꯨꯅ ꯍꯥꯠꯂꯝꯃꯤ꯫ ꯑꯁꯤꯕ ꯃꯁꯥ ꯑꯃꯗꯤ ꯁ꯭ꯀꯨꯜ ꯑꯅꯤꯃꯛ ꯃꯩ ꯊꯥꯗꯣꯛꯂꯝꯃꯤ꯫ ꯁꯤꯈ꯭ꯔꯕ ꯁ꯭ꯇꯨꯗꯦꯟꯠ ꯑꯃꯗꯤ ꯖꯦꯅꯤꯇꯔ ꯑꯗꯨꯒꯤ ꯊꯋꯥꯏꯅ ꯑꯣꯟꯕ ꯕꯨꯠꯁꯤꯡꯅ ꯁ꯭ꯀꯨꯜ ꯂꯩꯔꯝꯕ ꯃꯐꯝ ꯑꯗꯨꯋꯥꯏꯗ ꯍꯧꯖꯤꯛ ꯐꯥꯎꯕ ꯀꯣꯏꯆꯠ ꯆꯠꯇꯨꯅ ꯂꯩ ꯍꯥꯏꯅ ꯊꯥꯖꯅꯩ꯫ ꯁ꯭ꯀꯨꯜ ꯑꯗꯨ ꯅꯧꯅ ꯑꯃꯨꯛ ꯁꯥꯒꯠꯇꯨꯅ ꯍꯥꯎꯁꯤꯡ ꯀꯝꯄ꯭ꯂꯦꯛꯁ ꯑꯃ ꯑꯣꯟꯊꯣꯛꯈ꯭ꯔꯦ꯫ ꯃꯐꯝ ꯑꯗꯨꯗ ꯂꯩꯕ ꯃꯤꯑꯣꯏꯁꯤꯡꯅ ꯒꯔꯜ ꯁ꯭ꯇꯨꯗꯦꯟꯠ ꯑꯗꯨꯒꯤ ꯕꯨꯠꯅ ꯈꯤꯡꯕ ꯁ꯭ꯀꯨꯜ ꯕꯦꯜꯒꯤ ꯈꯣꯟꯖꯦꯜ ꯌꯥꯝꯅ ꯇꯣꯏꯅ ꯇꯥꯔꯝꯃꯤ꯫ ꯀꯔꯤꯒꯨꯝꯕ ꯃꯇꯝꯗ ꯃꯈꯣꯏꯒꯤ ꯍꯥꯎꯁꯍꯣꯜꯗ ꯑꯥꯏꯇꯦꯝꯁꯤꯡ ꯃꯐꯝ ꯇꯣꯏꯅ ꯍꯣꯡꯗꯣꯛꯂꯝꯕ ꯊꯦꯡꯅꯔꯝꯃꯤ꯫ ꯅꯝꯕꯔ 6.
Rizal High School. Philippines ki Pasig City da laiba school asi 1992 dagi 2005 fawada world gi oina khwaidigi chawba high school ni haina Guinness Book of World Records na recognize tawki. Masigi matungda 2015 da nongma student anina bathroom da selfie kaminarami. Makoina photo adu yengluba matamdadi angakpa figure ama makoigi matungda leptuna leiba urami. Makoina photo asi media da makoigi marupsingda share tawrami. Thaudo asina miyamda angakpa ama ohelami. Student ayambana school campus manungda booth thokpa unarami. Maram asidagi school asigi student singda mipaiba pokhalle. Masina maram oiraga school asida laiba booth sing asi tanthokpa mathau tari. Number 7. Downlands Sacred Heart College. Booth singi manner pumnamak Australia gi Queensland da laiba college asida phangi. Matam kharagi mamangda Ghost Hunter kharana nupa macha group amagi matungda booth amana lotuna leibagi picture ama phonglami. Photo aduna booth aduna student sing adugi uniform ga sab manana setlibadu utli. Adubu booth adugi maithongda dag ama tari.